ꯃꯆꯤꯜ ꯃꯅꯥꯎ ꯈꯨꯗꯤꯡꯃꯛ ꯑꯗꯨꯝ ꯅꯨꯡꯁꯤꯅꯔꯒ ꯂꯩꯌꯨ ꯍꯥꯏꯕꯗꯤ ꯈꯛ ꯌꯥꯔꯣꯏ. ꯑꯃꯨꯛꯁꯨ ꯈꯠꯅꯒꯅꯤ, ꯑꯃꯨꯛꯁꯨ ꯁꯥꯎꯅꯒꯅꯤ. ꯑꯗꯨꯕꯨ ꯃꯊꯪꯒꯤ ꯃꯤꯀꯨꯞꯇꯗꯤ ꯃꯆꯜ ꯑꯣꯏꯔꯕꯁꯨ ꯉꯥꯛꯄꯤ ꯁꯦꯟꯕꯤꯅꯕ ꯃꯌꯥꯝꯕ ꯑꯗꯨꯅ ꯄꯥꯝꯕꯣꯝ ꯇꯤꯡꯂꯛꯀꯅꯤ. ꯃꯌꯥꯝꯕ ꯑꯃꯒꯤ ꯊꯃꯣꯏꯗꯗꯤ ꯐꯅ ꯄꯩꯁꯥ ꯄꯥꯏꯗ꯭ꯔꯕꯁꯨ ꯃꯍꯥꯛ ꯑꯗꯣ ꯏꯅꯥꯛ ꯈꯨꯜꯂꯦ. ꯃꯔꯝꯗꯤ ꯄꯩꯁꯥꯗꯒꯤ ꯍꯦꯟꯅ ꯃꯃꯜ ꯂꯩꯕ ꯃꯆꯜ ꯑꯃ ꯂꯩꯕꯅ ꯄꯨꯝꯅꯃꯛ ꯑꯔꯦꯝꯕꯅꯤ. ꯈꯠꯅꯩ, ꯁꯥꯎꯅꯩ, ꯀꯞꯄꯦ, ꯊꯤꯅꯁꯨ ꯍꯥꯏꯅꯩ, ꯊꯤꯅꯁꯨ ꯆꯩꯅꯩ. ꯑꯃꯨꯛꯁꯨ ꯌꯥꯅꯗꯦ, ꯑꯃꯨꯛꯁꯨ ꯅꯨꯡꯁꯤ. ꯃꯁꯤꯅꯤ ꯃꯆꯤꯟ ꯃꯅꯥꯎ ꯃꯕꯨꯡ ꯃꯆꯜꯒꯤ ꯅꯨꯡꯁꯤꯕꯒꯤ ꯃꯔꯤ. ꯍꯣꯔꯦ ꯅꯪꯅ ꯍꯧꯒꯠꯂꯛꯂꯒ ꯁꯥꯟꯅꯃꯤꯟꯅꯁꯤ ꯑꯃꯨꯛ ꯍꯟꯅ. ꯅꯪꯒꯤꯗꯃꯛ ꯈꯥꯛꯂꯤꯌꯦ, ꯅꯪꯒꯤꯗꯃꯛ ꯈꯥꯛꯂꯤꯌꯦ 이만아 ꯂꯩꯔꯛꯄ ꯆꯤꯅꯤ ꯆꯐꯨ. 이만아 ꯂꯩꯔꯛꯄ ꯆꯤꯅꯤ ꯆꯐꯨ.